ꯍꯅꯨꯕꯤ ꯑꯃꯒꯤ ꯋꯥꯔꯤꯅꯤ, ꯌꯥꯝꯅ ꯅꯨꯡꯁꯤꯕ ꯋꯥꯔꯤꯅꯤ꯫ ꯃꯊꯥꯏ ꯊꯥꯏꯅꯒꯤ ꯋꯥꯔꯤꯗꯤ ꯅꯠꯆꯗꯦ, ꯆꯍꯤ 13 ꯃꯃꯥꯡꯗ ꯊꯣꯛꯈꯤꯕ ꯅꯨꯡꯁꯤꯕ ꯋꯥꯔꯤꯅꯤ꯫ ꯐꯣꯡ ꯐꯣꯡꯗꯤ ꯁꯥꯗ꯭ꯔꯕ ꯋꯥꯔꯤꯅꯤ, ꯐꯣꯡ ꯐꯣꯡꯗꯤ ꯁꯥꯗ꯭ꯔꯕ ꯋꯥꯔꯤꯅꯤ꯫ ꯍꯅꯨꯕꯤꯒꯤ ꯃꯆꯥꯅꯨꯄꯥ ꯃꯨꯁꯨꯛ ꯃꯨꯕ ꯁꯛꯊꯤꯕꯅ ꯑꯥꯔꯃꯤꯗ ꯂꯩꯔꯤꯉꯩ ꯋꯥꯔꯤꯅꯤ, ꯑꯥꯔꯃꯤꯗ ꯂꯩꯔꯤꯉꯩ ꯋꯥꯔꯤꯅꯤ꯫ ꯃꯇꯝ ꯑꯗꯣ ꯑꯥꯔꯃꯤꯕꯨ ꯑꯣꯏꯔꯕꯗꯤ ꯃꯆꯥ ꯅꯤꯉꯣꯜ ꯄꯤꯒꯦ ꯍꯥꯏꯗꯨꯅ ꯊꯣꯡꯒꯥꯟ ꯈꯨꯗꯤꯡꯒꯤ ꯄꯣꯠꯂꯣꯏ ꯁꯦꯠꯇꯨꯅ ꯉꯥꯏꯗꯨꯅ ꯂꯩꯕ ꯃꯇꯝ ꯑꯗꯨꯅꯤꯗꯣ꯫ ꯍꯅꯨꯕꯤꯒꯤ ꯃꯆꯥꯅꯨꯄꯥ ꯑꯗꯨꯁꯨ ꯑꯥꯔꯃꯤ ꯑꯣꯏ ꯍꯥꯏꯅ ꯍꯦꯛ ꯇꯥꯕꯃꯛꯇꯗ ꯃꯅꯤꯡ ꯈꯨꯟ, ꯃꯃꯥꯡ ꯈꯨꯟ, ꯃꯊꯛ ꯈꯨꯟ, ꯃꯈꯥ ꯈꯨꯟ, ꯀꯩꯔꯣꯜ ꯂꯩꯀꯥꯏ ꯀꯌꯥꯗꯒꯤ ꯍꯅꯨꯕꯤ ꯑꯗꯨꯗ ꯃꯆꯥ ꯅꯤꯉꯣꯜ ꯄꯤꯒꯦ, ꯃꯧ ꯑꯐꯕ ꯂꯩ ꯍꯥꯏꯗꯨꯅ ꯅꯨꯃꯤꯠ ꯈꯨꯗꯤꯡꯒꯤ ꯇꯛꯁꯜꯂꯛꯄ ꯂꯦꯞꯈꯤꯗꯦ꯫ ꯈꯤꯇꯪ ꯇꯥ ꯇꯥ, ꯈꯤꯇꯪ ꯇꯥ, ꯈꯤꯇꯪ ꯇꯥ ꯇꯥ, ꯈꯤꯇꯪ ꯇꯥ, ꯀꯧꯕ꯭ꯔꯨ ꯃꯥꯏꯀꯩꯗꯒꯤ ꯂꯩꯔꯦ, ꯂꯩꯔꯦ, ꯃꯧ ꯑꯐꯕ ꯂꯩꯔꯦ꯫ ꯌꯨꯝ ꯀꯩ ꯁꯥꯗ꯭ꯔꯕꯁꯨ ꯂꯥꯏ ꯌꯥꯍꯤꯞꯇ꯭ꯔꯤꯉꯩꯗ ꯂꯨꯍꯣꯡꯅꯕ ꯇꯧꯁꯤ, ꯀꯔꯤ ꯍꯥꯏꯕꯒꯦꯅꯦ ꯏꯅꯦ? ꯁꯨꯝꯅ ꯀꯩꯔꯣꯜ ꯂꯩꯀꯥꯏ ꯃꯔꯤ ꯃꯇꯥ ꯀꯌꯥꯅ ꯃꯧ ꯊꯤꯔꯣ ꯊꯤꯔꯣ ꯍꯥꯏꯅ ꯇꯛꯁꯤꯜꯂꯛꯄ ꯀꯥꯟ ꯑꯁꯤꯗ ꯍꯅꯨꯕꯤ ꯑꯗꯨꯅ ꯃꯆꯥꯅꯨꯄꯥꯗꯨꯗ, "ꯏꯕꯨꯡꯉꯣ, ꯅꯨꯄꯤ ꯊꯤꯅꯕ ꯇꯧꯔꯁꯤꯅꯦꯍꯦ" ꯍꯥꯏꯗꯨꯅ ꯍꯥꯏꯔꯛꯄ ꯃꯇꯝ ꯀꯥꯟ ꯑꯁꯤꯗ ꯃꯆꯥꯅꯨꯄꯥꯅ, "ꯏꯃꯥ, ꯍꯟꯗꯛꯇꯤ ꯑꯩ ꯅꯨꯄꯤ ꯊꯤꯈꯤꯔꯣꯏ, ꯃꯊꯪ ꯆꯍꯤꯗ ꯑꯣꯏꯅ ꯊꯤꯔꯁꯤ" ꯍꯥꯏꯗꯨꯅ ꯍꯥꯏꯗꯣꯛꯈꯤ ꯍꯥꯏ꯫ ꯃꯊꯪ ꯆꯍꯤ ꯑꯣꯟꯁꯤꯜꯂꯛꯄ ꯃꯇꯝ ꯑꯗꯨꯗꯗꯤ ꯃꯆꯥꯅꯨꯄꯥ ꯑꯗꯨꯅ ꯃꯧ ꯊꯤꯅꯤꯡꯉꯦ ꯍꯥꯏꯗꯨꯅ ꯃꯃꯥꯗ ꯅꯤꯡꯁꯤꯡꯂꯛꯄ ꯃꯇꯝ ꯑꯁꯤꯗ ꯃꯃꯥꯅ, "ꯑꯩ ꯏꯕꯨꯡꯉꯣ ꯅꯨꯡꯁꯤꯕ, ꯄꯜꯂꯛꯂꯅꯨ ꯃꯧꯒꯤ ꯋꯥ, ꯅꯪꯅ ꯑꯥꯔꯃꯤ ꯊꯥꯗꯣꯛꯂꯦ ꯇꯥꯕꯗ ꯄꯨꯝꯅꯃꯛ ꯆꯦꯟꯈ꯭ꯔꯦ꯫ ꯃꯧ ꯄꯤꯒꯦ ꯍꯥꯏꯔꯝꯕꯁꯤꯡꯁꯨ ꯃꯆꯥ ꯅꯤꯉꯣꯜ ꯊꯥꯖꯈꯤꯔꯣꯏ ꯍꯥꯏꯔꯦ꯫ ꯑꯗꯨꯅ ꯑꯩꯒꯤ ꯊꯃꯣꯏ ꯅꯤꯡꯕ ꯀꯥꯏꯔꯦ꯫ ꯄꯜꯂꯛꯂꯅꯨ ꯏꯆꯥ ꯏꯕꯨꯡꯉꯣ, ꯃꯧ ꯊꯤꯕꯒꯤ ꯋꯥꯔꯤꯁꯦ꯫" ꯃꯃꯥꯒꯤ ꯋꯥꯐꯝ ꯑꯁꯤ ꯇꯥꯕꯗ ꯃꯆꯥꯅꯨꯄꯥꯅ, "ꯑꯁꯦꯡꯕꯔ ꯏꯃꯥ, ꯇꯥꯔꯤꯕ ꯄꯥꯎꯁꯦ? ꯑꯁꯦꯡꯕ ꯑꯣꯏꯔꯗꯤ ꯑꯣꯟꯊꯣꯛꯅ ꯅꯨꯡꯉꯥꯏꯈ꯭ꯔꯦ꯫ ꯍꯤꯡꯖꯔꯒꯦ ꯑꯩꯍꯥꯛ ꯈꯔꯅꯤ ꯅꯨꯡꯉꯥꯏꯅ, ꯄꯥꯈꯪ ꯁꯥꯔꯤ ꯑꯣꯏꯅ, ꯄꯥꯈꯪ ꯁꯥꯔꯤ ꯑꯣꯏꯅ, ꯄꯥꯈꯪ ꯁꯥꯔꯤ ꯑꯣꯏꯅ, ꯄꯥꯈꯪ ꯁꯥꯔꯤ ꯑꯣꯏꯅ꯫" ꯑꯁꯨꯝꯅ ꯃꯇꯝ ꯈꯔ ꯃꯆꯥꯅꯨꯄꯥ ꯄꯥꯈꯪ ꯁꯥꯔꯤ ꯑꯁꯤꯒ ꯍꯅꯨꯕꯤ ꯑꯁꯤꯒ ꯅꯨꯡꯉꯥꯏꯅ ꯍꯤꯡꯈꯤ ꯍꯥꯏ꯫ ꯃꯊꯪꯒꯤ ꯚꯤꯗꯤꯑꯣꯗꯗꯤ ꯃꯆꯥꯅꯨꯄꯥ ꯄꯥꯈꯪ ꯁꯥꯔꯤ ꯑꯁꯤꯅ ꯀꯔꯝ ꯍꯥꯏꯅ ꯃꯧ ꯃꯁꯛ ꯐꯖꯕꯤ ꯑꯃ ꯐꯪꯈꯤꯕꯒꯦ ꯍꯥꯏꯕꯗꯨ ꯂꯤꯖꯔꯛꯀꯦ꯫ Thank you for watching my video. Bye bye and take care.